ꯑꯩꯈꯣꯏ ꯅꯤꯄꯥꯟꯁꯨꯕ ꯁꯦꯗꯨꯜꯗ ꯆꯜꯂꯒ ꯀꯔꯤꯅꯣ ꯑꯩꯈꯣꯏ ꯀꯥꯟꯅꯔꯤꯁꯦ ꯍꯥꯏꯅꯀꯣ꯫ ꯑꯩ ꯑꯝꯇꯪ ꯍꯥꯏꯖꯒꯦ꯫ ꯃꯌꯥꯝꯁꯨ ꯑꯗꯣ ꯑꯩꯗꯤ ꯑꯣꯕꯖꯥꯔꯕ ꯇꯧꯖꯔꯤꯅꯤꯀꯣ, ꯑꯩ ꯋꯥꯠꯄꯁꯨ ꯌꯥꯏ꯫ ꯑꯍꯥꯟꯕꯗ ꯑꯩꯈꯣꯏꯒꯤ ꯗꯤꯒꯅꯤꯇꯤ ꯑꯃ, ꯃꯔꯖꯥꯗꯥ ꯑꯃ ꯑꯩꯈꯣꯏ ꯐꯪꯉꯦꯕ, ꯐꯝꯐꯝ ꯑꯃ꯫ ꯚꯥꯔꯠꯇ ꯂꯣꯟ 1250, 237 ꯂꯩꯌꯦꯕ ꯚꯥꯔꯠ ꯕꯔꯁꯗ ꯂꯣꯟ꯫ ꯃꯁꯤ ꯃꯅꯨꯡꯗ 22 ꯈꯛ ꯈꯟꯒꯠꯇꯨꯅ ꯅꯤꯄꯥꯟꯁꯨꯕ ꯁꯦꯗꯨꯜꯗ ꯆꯥꯎꯈꯠꯂꯕ ꯂꯣꯟꯁꯤꯡꯅꯤ꯫ ꯃꯁꯤ ꯑꯩꯈꯣꯏ ꯁꯔꯀꯥꯔꯅ ꯌꯥꯔꯦ ꯍꯥꯏꯅ ꯑꯗꯨꯒꯨꯝꯕ ꯑꯃ ꯑꯣꯏꯕꯗꯣ ꯅꯨꯡꯉꯥꯏꯖꯩꯌꯦꯕ꯫ ꯃꯃꯥꯡꯗꯅꯦ, ꯌꯥꯝ ꯃꯃꯥꯡꯅꯤꯀꯣ, ꯆꯍꯤ, ꯑꯣꯖꯥ ꯕꯁꯟꯇ ꯅꯠꯇꯅ ꯑꯇꯩ ꯀꯌꯥ ꯈꯪꯉꯔꯣꯏ꯫ ꯑꯣꯖꯥ ꯀꯨꯟꯖꯃꯣꯍꯟꯁꯦ 1978ꯇ ꯃꯥ ꯔꯁꯤꯌꯥ ꯆꯠꯂꯨ ꯍꯜꯂꯛꯇꯅ ꯇꯔꯥꯝꯅ ꯄꯂꯔꯕꯣꯟꯒꯤꯅꯤ, ꯏꯝꯐꯥꯜ ꯂꯩꯕ꯫ ꯇꯔꯥꯝꯅ ꯑꯣꯛꯏꯌꯦꯕ꯫ ꯑꯩꯈꯣꯏ ꯃꯇꯝꯗꯨꯒ ꯑꯩ ꯅꯍꯥꯔꯣꯜ ꯈꯣꯔꯤꯌꯣ ꯁꯤꯂꯨꯞꯀꯤ ꯖꯦꯅꯔꯦꯜ ꯁꯦꯀ꯭ꯔꯦꯇꯔꯤ ꯑꯣꯏꯖꯔꯤ꯫ ꯃꯥꯒ ꯑꯩꯈꯣꯏ ꯈꯪꯅ ꯄꯣꯠꯇꯦ꯫ ꯑꯗꯨꯝꯅ ꯑꯣꯖꯥ ꯀꯨꯟꯖꯃꯣꯍꯟ ꯃꯃꯤꯡ ꯀꯩ ꯇꯥꯔꯤꯕ꯫ ꯑꯗꯣ ꯃꯥꯅꯅꯦ ꯀꯔꯤ ꯍꯥꯏ? ꯏꯕꯨꯡꯉꯣ ꯅꯣꯅꯤ, ꯏꯕꯨꯡꯉꯣ ꯁꯔꯠ, ꯑꯣꯖꯥ ꯃꯅꯤꯛꯆꯥꯟ, ꯃꯣꯏꯅꯤ ꯍꯥꯏꯐꯦꯠ ꯃꯥꯟꯅꯕꯅꯦ꯫ ꯑꯩꯒꯗꯤ ꯑꯩꯉꯣꯟꯗꯒ ꯑꯦꯗ꯭ꯔꯦꯁ ꯇꯧꯕꯤꯕ ꯄꯣꯠꯇꯦ, ꯈꯪꯗꯕ꯫ ꯃꯥ ꯀꯔꯤ ꯍꯥꯏ? ꯑꯩꯈꯣꯏ ꯏꯪꯒ꯭ꯔꯥꯖꯤ ꯌꯥꯝ ꯉꯥꯡꯉꯤꯁꯦ ꯏꯃꯥꯔꯣꯟ ꯆꯥꯎꯈꯠꯇꯕ ꯀꯥꯡꯕꯨ ꯑꯣꯏꯔꯝꯃꯦ꯫ ꯔꯁꯤꯌꯥ ꯆꯠꯄꯗ ꯈꯪꯉꯦ꯫ ꯃꯈꯣꯏ ꯃꯉꯥꯈꯛ ꯆꯠꯃꯤꯟꯅꯩꯌꯦ꯫ ꯒꯨꯖꯔꯥꯇꯤ ꯃꯆꯥ ꯑꯃ, ꯑꯣꯈꯣꯃꯤꯌꯥ ꯑꯃꯒ, ꯇꯥꯃꯤꯜ ꯃꯆꯥ ꯑꯃꯒ, ꯕꯪꯒꯥꯂꯤ ꯃꯆꯥ ꯑꯃꯒ, ꯃꯣꯏ ꯃꯉꯥ ꯆꯠꯃꯤꯟꯅꯕꯁꯦ, ꯅꯣꯏ ꯃꯔꯤꯗꯤ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯜꯂꯕꯅꯤꯅ ꯅꯣꯏꯗꯤ ꯅꯃꯥꯔꯣꯟꯅ ꯉꯥꯡꯉꯨ, ꯏꯟꯇꯔꯄ꯭ꯔꯦꯇꯔ ꯂꯩ꯫ ꯑꯗꯣ ꯑꯇꯩꯗꯤ ꯃꯅꯤꯄꯨꯔꯤꯗꯤ ꯉꯥꯡ ꯌꯥꯔꯣꯏ ꯍꯥꯏꯔꯦꯀꯣ꯫ ꯑꯗꯣ ꯃꯥꯅꯦ, ꯃꯣꯏ ꯃꯃꯥꯔꯣꯟꯅ ꯂꯣꯏꯅ ꯉꯥꯡꯉꯦ, ꯃꯣꯏ ꯄꯨꯝꯅꯃꯛꯀꯤ ꯏꯟꯇꯔꯄ꯭ꯔꯦꯇꯔ꯫ ꯑꯗꯣ ꯃꯥꯒꯤꯗꯤ ꯂꯩꯇꯕꯅꯤꯅ ꯏꯪꯂꯤꯁꯇ ꯉꯥꯡꯉꯦ ꯍꯥꯏꯌꯦ ꯃꯥ꯫ ꯏꯪꯂꯤꯁꯇ, ꯑꯩꯗꯤ ꯀꯣꯂꯦꯖꯇꯁꯨ ꯏꯪꯒ꯭ꯔꯥꯖꯤ ꯇꯝꯕꯤ, ꯏꯪꯂꯤꯁꯅ ꯇꯥꯛꯄꯅꯤꯅ ꯑꯗꯨꯝ ꯍꯩꯅꯖꯩ꯫ ꯄꯨꯡꯉꯥꯡꯗ ꯉꯥꯡꯉꯦ ꯍꯥꯏꯌꯦ꯫ ꯑꯗꯣ ꯄꯨꯛꯅꯤꯡꯗꯗꯤ ꯐꯥꯎꯋꯦ ꯍꯥꯏꯌꯦ꯫ ꯑꯣ, ꯑꯩꯈꯣꯏꯅ ꯏꯪꯒ꯭ꯔꯥꯖꯤ ꯌꯥꯝ ꯇꯝꯃꯤꯕꯁꯦ ꯏꯃꯥꯔꯣꯟ ꯆꯥꯎꯈꯠꯇꯕ ꯀꯥꯡꯕꯨ ꯑꯣꯏꯔꯝꯃꯦ ꯍꯥꯏꯅ꯫ ꯃꯗꯨꯒꯤ ꯊꯃꯣꯏꯗꯣ ꯑꯗꯨꯃ ꯑꯩꯈꯣꯏ ꯗꯤꯒꯅꯤꯇꯤꯗꯨꯃ ꯑꯩꯈꯣꯏ ꯐꯪꯉꯦꯀꯣ꯫ ꯑꯅꯤꯁꯨꯕꯗ ꯑꯩꯈꯣꯏ ꯀꯔꯤ ꯐꯪꯉꯤ ꯍꯥꯏꯕꯗꯅꯦ, ꯚꯥꯔꯠ ꯁꯔꯀꯥꯔꯒꯤ ꯄꯔꯤꯈꯥ ꯈꯔ ꯊꯥꯏꯌꯦꯕ, UPSC, ꯑꯗꯒꯤ ꯉꯁꯥꯏ ꯑꯣꯖꯥ ꯈꯔꯅꯁꯨ ꯍꯥꯏꯈꯤꯕ ꯁ꯭ꯇꯥꯐ ꯁꯦꯂꯦꯛꯁꯟ ꯀꯃꯤꯁꯟ ꯊꯥꯕꯗꯨꯗꯅꯦ, ꯑꯩꯈꯣꯏꯒꯤ ꯂꯣꯟꯁꯦ ꯍꯦꯛ 8ꯁꯨꯕ ꯁꯦꯗꯨꯜꯗ ꯆꯟꯕꯒ ꯃꯊꯪ ꯆꯍꯤꯗꯅꯦ, UPSCꯒꯤ, ꯌꯨꯅꯤꯌꯟ ꯄꯕ꯭ꯂꯤꯛ ꯁꯥꯔꯚꯤꯁ ꯀꯃꯤꯁꯟꯒꯤ ꯄꯔꯤꯈꯥꯗꯅꯦ, ꯋꯥꯟ ꯑꯣꯐ the subject Manipuri ꯑꯗꯨꯝ ꯌꯥꯎꯈ꯭ꯔꯦ꯫ ꯅꯨꯡꯉꯥꯏꯗꯨꯃꯀꯣ꯫ ꯑꯩꯈꯣꯏꯗꯤ ꯊꯥꯕ ꯌꯥꯎꯖꯗ꯭ꯔꯦ, IAS, IPS appear ꯇꯧꯔꯤꯕꯁꯤꯡꯗꯣ, ꯃꯍꯥꯛꯀꯤ ꯃꯃꯥꯔꯣꯟꯒꯤ ꯁꯕꯖꯦꯛ ꯑꯃꯗꯤ ꯃꯍꯥꯛ ꯄꯔꯤꯈꯥ ꯊꯥꯕ ꯌꯥꯔꯦꯕ꯫ ꯑꯗꯨꯃ ꯅꯨꯡꯉꯥꯏ, ꯑꯅꯤꯁꯨꯕꯀꯣ꯫ ꯑꯗꯨꯒꯤ ꯃꯊꯪꯗꯅꯦ, ꯑꯩꯅ ꯑꯗꯨꯝ ꯐꯥꯎꯖꯔꯤꯅꯤ꯫ ꯃꯊꯪꯗ ꯑꯩꯈꯣꯏꯒꯤ ꯀꯔꯤ ꯐꯪꯉꯦꯗ, ꯑꯇꯩ ꯑꯇꯩ ꯄꯔꯤꯈꯥꯁꯤꯡ ꯈꯔꯁꯦ ꯌꯥꯔꯦ ꯍꯥꯏꯅ꯫ ꯑꯁꯥꯝ ꯁꯔꯀꯥꯔꯗꯤ ꯀꯩꯗꯧꯔꯤ? 8ꯁꯨꯕ ꯁꯦꯗꯨꯜꯗ ꯆꯟꯈꯤꯕꯒꯅꯦ, ꯍꯥꯟꯅ ꯏꯪꯂꯤꯁꯅ ꯑꯣꯈꯣꯃꯤꯌꯥꯇꯅ ꯊꯥꯕ ꯌꯥꯔꯝꯕꯗꯣ, ꯑꯩꯈꯣꯏ ꯄꯇꯋꯥꯔꯤ, ꯑꯗꯩ ꯒ꯭ꯔꯦꯗ 4ꯒꯤ, ꯒ꯭ꯔꯦꯗ 3ꯒꯤ ꯄꯔꯤꯈꯥꯗ ꯂꯣꯏꯅ ꯃꯤꯇꯩꯂꯣꯟ ꯊꯥꯍꯜꯂꯝꯃꯦ꯫ ꯂꯣꯏꯅ ꯊꯥꯕ ꯌꯥꯔꯝꯃꯤ꯫ ꯑꯗꯨ ꯀꯔꯝꯕ ꯃꯇꯝ ꯁꯣꯏꯈꯤ ꯈꯪꯕ꯭ꯔꯥ? ꯁꯔꯕꯥꯅꯟꯗ ꯁꯣꯅꯣꯋꯥꯜꯅ ꯆꯤꯐ ꯃꯤꯅꯤꯁꯇꯔ ꯑꯣꯏꯕ, ꯍꯦꯃꯟꯇ ꯕꯤꯁ꯭ꯋ ꯁꯔꯃꯥꯅ ꯏꯗꯨꯀꯦꯁꯟ ꯃꯤꯅꯤꯁꯇꯔ ꯑꯣꯏꯕ, ꯑꯗꯨꯒ ꯆꯍꯤ ꯑꯃꯗ ꯃꯣꯏꯅ ꯋꯥꯔꯦꯞ ꯑꯃꯈꯛ ꯂꯧꯈ꯭ꯔꯦ, ꯀꯦꯕꯤꯅꯦꯠ꯫ ꯑꯁꯥꯝꯒꯤ ꯑꯣꯐꯤꯁꯤꯌꯦꯜ ꯂꯣꯟ ꯑꯍꯨꯝꯈꯛ ꯂꯩ, ꯑꯣꯈꯣꯃꯤꯌꯥ, ꯕꯪꯂꯥ ꯑꯃꯁꯨꯡ ꯕꯣꯔꯣ꯫ ꯑꯗꯨ ꯅꯠꯇꯅ ꯑꯇꯩ ꯂꯣꯟꯅ ꯄꯔꯤꯈꯥ ꯊꯥꯕ ꯌꯥꯔꯣꯏ꯫ ꯑꯗꯣ ꯊꯃꯣꯏꯗ ꯅꯨꯡꯉꯥꯏꯈꯤꯗꯦꯕ꯫ ꯑꯗꯨꯅꯅꯤ ꯑꯩꯈꯣꯏꯒꯤ ꯏꯆꯤꯟ ꯏꯅꯥꯎ ꯈꯔꯅ ꯑꯁꯥꯝꯒꯤ one of the second official language ꯑꯣꯏꯍꯟꯕꯤꯌꯨ ꯍꯥꯏꯅ ꯑꯗꯨꯒꯨꯝꯕ ꯈꯨꯗꯣꯡꯆꯥꯅꯕꯅꯤꯀꯣ꯫ ꯑꯗꯨꯃ꯫ ꯑꯗꯒꯤ ꯑꯃꯈꯛꯅꯀꯣ, ꯃꯗꯨ ꯑꯩꯈꯣꯏꯒꯤ ꯏꯊꯧ ꯅꯠꯇꯦ꯫ ꯑꯃ ꯀꯥꯟꯅꯔꯤꯁꯦ, ꯃꯅꯤꯄꯨꯔ ꯌꯨꯅꯤꯚꯔꯁꯤꯇꯤꯗ ꯑꯣꯖꯥ ꯑꯣꯏꯕꯁꯤꯡꯅꯅꯦ, ꯃꯣꯏꯅ ꯇꯝꯃꯤ꯫ ꯑꯗꯒꯤ ꯃꯔꯨꯑꯣꯏꯅ ꯑꯣꯖꯥ ꯅꯤꯉꯣꯝꯕꯅ ꯍꯥꯏ, ꯃꯅꯤꯄꯨꯔ ꯒꯣꯔꯃꯦꯟꯗ, ꯃꯅꯤꯄꯨꯔ ꯌꯨꯅꯤꯚꯔꯁꯤꯇꯤꯗ ꯃꯅꯤꯄꯨꯔꯤ ꯁꯕꯖꯦꯛꯁꯤꯒꯤꯗꯃꯛꯇꯅꯦ, ꯇꯣꯉꯥꯟꯕ ꯄꯩꯁꯥ ꯀꯥꯏꯊꯣꯛꯇꯅ ꯑꯩꯈꯣꯏꯒꯤ ꯀꯩꯅꯣꯒ ꯋꯥꯛꯁꯣꯞꯀꯨꯝꯕ ꯀꯩꯒꯨꯝꯕ ꯁꯦꯃꯤꯅꯥꯔ ꯇꯧꯕꯒꯤ ꯆꯥꯟꯁ ꯃꯌꯥꯝ ꯑꯃ ꯄꯤꯔꯦꯅ꯫ ꯑꯩꯈꯣꯏ ꯑꯁꯥꯝ ꯌꯨꯅꯤꯚꯔꯁꯤꯇꯤꯁꯨ ꯂꯩ, ꯃꯗꯨ ꯈꯔ ꯈꯔ ꯐꯪꯉꯤ ꯃꯅꯤꯄꯨꯔꯤ ꯂꯣꯟꯒꯤꯗꯃꯛꯇ꯫ ꯑꯗꯨꯃꯁꯨꯀꯣ, ꯑꯩꯈꯣꯏꯒꯤ ꯂꯣꯟꯒꯤꯗꯃꯛꯇ ꯀꯥꯏꯊꯣꯛꯑꯁꯨ ꯅꯨꯡꯉꯥꯏꯔꯦ꯫ ꯑꯃꯈꯛꯅ ꯃꯇꯣꯝꯇ ꯏꯝꯄꯦꯛ ꯇꯥꯕ ꯑꯩꯈꯣꯏꯒꯤ ꯃꯔꯛꯇ ꯃꯌꯥꯝ ꯌꯦꯡꯕꯤꯌꯨꯀꯣ, ꯃꯌꯥꯝꯁꯨ ꯈꯪꯉꯝꯒꯅꯤ, ꯑꯗꯣ ꯀꯨꯞꯅ ꯈꯜꯂꯝꯃꯣꯏꯕ꯫ ꯑꯩꯈꯣꯏꯒꯤ ꯁꯪꯀꯤꯔꯇꯣꯟꯒꯤ ꯄꯥꯂꯥ ꯏꯁꯩ ꯇꯧꯕꯁꯤꯡꯁꯦ, ꯂꯣꯏꯅ ꯃꯤꯇꯩꯔꯣꯟ ꯁꯥꯕꯅꯤ꯫ ꯈꯔꯅꯤ ꯃꯃꯥꯡꯗꯅꯦ ꯂꯣꯏꯅ ꯕꯪꯂꯥꯅ ꯍꯥꯏꯖꯕꯗꯁꯨ ꯌꯥꯗꯦ, ꯇꯥꯅꯤꯡꯗꯦ ꯍꯥꯏꯌꯦ ꯃꯣꯏꯅ ꯃꯤꯇꯩꯔꯣꯟ ꯁꯛꯄꯗꯣ, ꯑꯍꯟꯁꯤꯡꯅ ꯍꯥꯏꯅꯤ꯫ ꯑꯗꯣ ꯍꯧꯖꯤꯛꯇꯤꯅꯦ ꯂꯣꯏꯅꯃꯛ ꯃꯤꯇꯩꯔꯣꯟ, ꯑꯗꯣ ꯃꯇꯣꯟꯗ ꯏꯝꯄꯦꯛ ꯂꯥꯛꯏꯅꯤꯁꯦ꯫ ꯁꯤ ꯅꯨꯡꯉꯥꯏꯕ ꯑꯃꯅꯤꯀꯣ꯫ ꯑꯗꯒꯤ ꯑꯩꯈꯣꯏꯒꯤ ꯏꯆꯥ ꯏꯁꯨꯁꯤꯡꯅꯅꯦ ꯈꯔꯅ ꯑꯣꯏꯔꯁꯨ, ꯈꯔꯇꯅ ꯑꯣꯏꯔꯁꯨ, ꯃꯌꯦꯛꯀ ꯇꯝꯃꯛꯏꯕ, ꯏꯟꯇ꯭ꯔꯣꯗ꯭ꯌꯨꯁ ꯇꯧꯕ ꯍꯧꯔꯛꯏꯕ, ꯑꯗꯨꯗꯒꯤꯗꯤ ꯀꯩꯅꯣꯗ, ꯂꯥꯏꯔꯤꯛ ꯇꯝꯕ, ꯃꯃꯥꯔꯣꯟ ꯂꯥꯏꯔꯤꯛ ꯇꯝꯕꯒꯤ, ꯑꯩꯈꯣꯏ ꯔꯛꯁꯤꯕꯨꯜ ꯈꯨꯃꯟꯗꯅꯦ ꯀꯝꯄꯤꯇꯤꯁꯟ ꯑꯃꯈꯛ ꯂꯩꯌꯦꯕ꯫ ꯐꯣꯡꯗꯣꯛꯄ ꯌꯥꯗꯕꯅꯦ, ꯑꯗꯨꯝ ꯇꯧꯕ, ꯑꯗꯨꯝ ꯎꯔꯤꯕ꯫ ꯑꯩꯒꯤ ꯏꯃꯨꯡꯗꯁꯨ ꯊꯣꯛꯏꯅꯦ ꯑꯗꯣ꯫ ꯏꯪꯂꯤꯁꯇ ꯇꯝꯃꯤꯕ ꯁꯥꯇ꯭ꯔꯁꯤꯡꯗꯣ, ꯃꯁꯤꯒ ꯃꯃꯥꯁꯤꯡ ꯌꯥꯎꯗꯅ ꯉꯟꯅ ꯆꯥꯛ ꯏꯁꯤꯡ ꯊꯣꯡꯗꯅ ꯈꯣꯠꯇꯅ, ꯇꯤꯐꯤꯟ ꯄꯤꯗꯅ ꯈꯣꯠꯇꯅ, ꯃꯣꯏ ꯀꯗꯥꯏꯗ ꯍꯜꯂꯛꯄꯒ ꯇ꯭ꯌꯨꯁꯟ, ꯆꯠꯈꯤꯕꯒ ꯇ꯭ꯌꯨꯁꯟ, ꯁꯦ, ꯆꯠꯂꯝꯗꯥꯏꯁꯨ ꯇ꯭ꯌꯨꯁꯟ, ꯍꯜꯂꯛꯄꯒ ꯇ꯭ꯌꯨꯁꯟ, ꯁꯤ ꯇꯧꯗꯅ ꯃꯣꯏ ꯇꯧꯋꯦꯕꯀꯣ꯫ ꯑꯗꯒꯤ ꯂꯨꯅ ꯅꯥꯟꯅ ꯑꯁꯤꯒꯤ ꯍꯦꯛ ꯃꯥꯌꯣꯛꯅꯕꯗ ꯈꯔꯗꯤ ꯂꯥꯏꯔꯕꯅꯤ ꯃꯅꯤꯄꯨꯔꯤ ꯃꯤꯗꯤꯌꯝ ꯇꯝꯃꯤꯕꯁꯤꯡꯗꯣ, ꯏꯃꯥꯔꯣꯟꯒꯤ ꯁ꯭ꯀꯨꯜ ꯇꯝꯃꯤꯕꯁꯤꯡꯗꯣ꯫ ꯃꯣꯏꯁꯨ ꯀꯩꯗꯧꯔꯤ? ꯃꯣꯏꯒꯤ ꯁ꯭ꯀꯨꯜꯗꯨꯁꯨ ꯗ꯭ꯔꯦꯁ ꯃꯥꯟꯅꯔꯦꯕ꯫ ꯑꯗꯨꯅ ꯃꯣꯏꯁꯨ ꯃꯆꯥꯁꯤꯡꯗ ꯂꯩꯇ꯭ꯔꯁꯨ, ꯑꯩ ꯍꯥꯖꯤꯔꯥ ꯁꯨꯔꯒ ꯐꯪꯉꯛꯄꯗꯨꯅ ꯑꯣꯏꯔꯁꯨꯅꯦ, ꯆꯞ ꯃꯥꯟꯅꯕ ꯗ꯭ꯔꯦꯁꯇꯅꯦ, ꯆꯞ ꯃꯥꯟꯅꯕ ꯃꯑꯣꯡꯗ ꯄ꯭ꯔꯥꯏꯚꯦꯠ ꯇꯝꯕ ꯈꯣꯠꯄ ꯂꯣꯏ ꯇꯧꯔꯛꯑꯦꯕ꯫ ꯑꯁꯤ ꯑꯩ ꯌꯦꯡꯕ ꯅꯨꯡꯉꯥꯏ꯫ ꯑꯁꯤ ꯀꯔꯤꯅꯣ ꯍꯥꯏꯗ ꯃꯅꯤꯄꯨꯔꯤ ꯂꯣꯟꯒꯤ ꯏꯝꯄꯦꯛꯅꯦꯕ, ꯏꯃꯥꯔꯣꯟꯒꯤ ꯏꯝꯄꯦꯛꯅꯦꯕ꯫ ꯑꯗꯨꯒꯤ ꯑꯃꯈꯛꯅꯀꯣ, ꯑꯃꯈꯛꯀ ꯑꯩ ꯊꯃꯣꯏꯗ ꯐꯥꯎꯔꯤꯅꯦ꯫ ꯑꯩꯈꯣꯏꯒꯤ ꯏꯃꯥꯟꯅꯕꯁꯤꯡꯁꯦ, ꯑꯩꯅ 64ꯗ ꯃꯦꯇ꯭ꯔꯤꯛꯅꯤ, 65, 66, 67, 73, 72, ꯑꯩ ꯀꯣꯂꯦꯖꯇ ꯇꯝꯅ ꯈꯣꯠꯅ ꯇꯧꯔꯨꯕꯁꯦ, ꯁꯤ ꯀꯣꯂꯦꯖꯇ ꯑꯩꯒꯤ ꯏꯃꯥꯟꯅꯕꯁꯤꯡꯁꯦ, ꯇꯨꯀꯣꯒꯤ, ꯕꯦꯔꯥꯈꯥꯟꯒꯤ, ꯍꯥꯏꯂꯥꯀꯥꯟꯗꯤ ꯂꯥꯛꯄꯁꯤꯡꯁꯦ ꯂꯣꯏꯅ ꯕꯪꯂꯥ ꯉꯥꯡꯅꯕ꯫ ꯑꯗꯨꯝ ꯑꯩꯁꯨ ꯉꯥꯡꯉꯤꯅꯤ, ꯍꯩꯕꯣꯏ ꯍꯩꯇꯕꯣꯏ ꯕꯪꯂꯥ꯫ ꯕꯪꯂꯥꯕꯨꯗꯤ ꯇꯧꯔꯛꯏꯕ, ꯇꯝꯃꯛꯏꯕ꯫ ꯑꯗꯨꯒꯤꯗꯣ ꯍꯧꯖꯤꯛ ꯂꯣꯏꯅ ꯃꯥꯡꯈ꯭ꯔꯦ꯫ ꯑꯩ ꯍꯧꯖꯤꯛ ꯍꯣꯖꯥꯏꯒꯤ ꯃꯤ ꯑꯃ ꯅꯠꯇ꯭ꯔꯒ ꯁꯤꯜꯆꯔ ꯇꯨꯀꯣꯒꯤ ꯃꯃꯥꯡꯉꯩꯗ ꯑꯩꯒ ꯕꯪꯂꯥꯗ ꯉꯥꯡꯕ ꯅꯤꯄꯥꯗꯣ ꯁꯤꯜꯆꯔꯗ ꯎꯅꯕꯗꯅ, "ꯑꯦ, ꯕꯤꯅꯣꯗ ꯀꯃꯥꯏꯅ ꯇꯧꯔꯤ?" ꯁꯦ ꯃꯤꯇꯩꯔꯣꯟꯗ ꯍꯪꯉꯤ꯫ ꯅꯍꯥꯟꯅꯗꯤ ꯃꯥ ꯑꯗꯨꯝ ꯍꯥꯏꯔꯣꯏ, "ꯕꯤꯅꯣꯗ ꯕꯥꯕꯨ ꯀꯦꯃꯣꯟ ꯑꯁꯦ?" ꯍꯥꯏꯔꯛꯇꯣꯏꯅꯦ꯫ ꯂꯥꯏꯔꯤꯛ ꯇꯝꯃꯤꯟꯅꯩꯉꯩ꯫ ꯑꯗꯨ ꯃꯁꯤꯃꯅꯦ, ꯏꯃꯥꯔꯣꯟꯒꯤ ꯀꯩꯅꯣꯁꯦ ꯂꯥꯛꯑꯕꯅꯤ ꯍꯥꯏꯅ ꯑꯩ ꯅꯨꯡꯉꯥꯏꯖꯩꯀꯣ, ꯑꯗꯨꯒꯤ ꯊꯃꯣꯏꯗꯣ꯫ ꯍꯧꯖꯤꯛ ꯃꯌꯦꯛꯀ ꯇꯧꯔꯤꯁꯦ, ꯑꯗꯨꯒꯤ ꯃꯌꯦꯛꯁꯦ ꯑꯩ ꯌꯥꯝ ꯈꯜꯂꯨꯗꯦ꯫ ꯀꯔꯤꯒꯤꯅꯣ ꯍꯥꯏꯗꯅ, ꯑꯩꯈꯣꯏꯒꯤ ꯑꯣꯖꯥ ꯁꯨꯔꯦꯟꯗ꯭ꯔꯖꯤꯠ ꯍꯥꯏꯗꯨꯅ ꯍꯥꯏꯔꯝꯕ ꯑꯃ ꯂꯩꯌꯦꯕ꯫ ꯑꯩꯈꯣꯏ ꯑꯗꯨꯝ ꯀꯩꯅꯣ ꯇꯧꯕꯁꯤꯗ, ꯀꯁꯥꯔ ꯀꯣꯂꯦꯖꯇꯅꯤ, ꯃꯥ ꯍꯥꯏꯔꯝꯕ ꯑꯃ ꯂꯩ, "ꯚꯥꯔꯠꯀꯤ ꯔꯥꯁꯇ꯭ꯔꯚꯥꯁꯥꯅꯤ ꯍꯤꯟꯗꯤ꯫ ꯁꯪꯁꯀ꯭ꯔꯤꯠ ꯂꯣꯟ ꯍꯥꯏꯁꯦ mother of the Indian languages ꯍꯥꯏꯔꯤꯅꯤ꯫ ꯑꯗꯣ ꯃꯣꯏ ꯃꯁꯥꯒꯤ ꯃꯌꯦꯛꯅ ꯏꯗꯦ, ꯗꯦꯕꯅꯥꯒꯔꯤ ꯃꯌꯦꯛ ꯏꯔꯤꯅꯤ꯫" It is correct. ꯆꯨꯝꯃꯕꯅꯤ꯫ ꯑꯩ ꯊꯤꯖꯔꯕꯅꯤ꯫ ꯍꯤꯟꯗꯤꯁꯨ ꯁꯪꯁꯀ꯭ꯔꯤꯠꯁꯨ ꯗꯦꯕꯅꯥꯒꯔꯤ ꯃꯌꯦꯛꯅ ꯏꯔꯤꯅꯤ꯫ ꯀꯣ, ꯑꯗꯨꯒꯤ ꯑꯃꯅ ꯑꯣꯖꯥꯗꯨꯅ ꯀꯣꯛ ꯍꯥꯏꯔꯝꯃꯤ, ꯏꯪꯂꯤꯁ ꯍꯥꯏꯁꯦ ꯄ꯭ꯔꯤꯊꯤꯕꯤꯗ ꯈ꯭ꯋꯥꯏꯗꯒꯤ ꯍꯦꯜꯂꯦ ꯍꯥꯏꯅ ꯂꯧꯔꯤꯅꯤ꯫ 35 ꯀꯔꯣꯔꯅ ꯉꯥꯡꯕ, 35 ꯀꯔꯣꯔꯅ ꯉꯥꯡꯉꯦꯕ꯫ ꯑꯗꯨꯒꯤ ꯃꯃꯥꯔꯣꯟ ꯑꯣꯏꯕ, ꯑꯗꯨ ꯉꯥꯡꯕ, ꯑꯗꯨꯒꯤ ꯂꯣꯟꯗꯣ ꯃꯁꯥꯒꯤ ꯃꯌꯦꯛ ꯅꯠꯇꯦ꯫ ꯀꯅꯥꯒꯤ ꯃꯌꯦꯛꯅꯣ ꯈꯪꯉꯕ? ꯔꯣꯃꯥꯟꯁ ꯃꯌꯦꯛ꯫ ꯑꯩꯈꯣꯏꯅ ABCD ꯍꯥꯏꯁꯦ, not their own ꯃꯌꯦꯛ ꯅꯠꯇꯦ꯫ ꯑꯗꯨ ꯃꯣꯏ ꯀꯌꯥꯝ ꯊꯥꯡ ꯆꯥꯎꯈꯠꯂꯤ? ꯑꯗꯨꯅꯅꯦ, ꯊꯣꯏꯅ ꯏꯀꯥꯏꯗꯦ꯫ ꯑꯗꯨꯕꯨ ꯑꯩꯒꯤ ꯏꯌꯦꯛ ꯂꯩꯖꯕꯒꯤ ꯆꯥꯎꯊꯣꯛꯆꯕꯗꯨꯗꯤ ꯂꯩꯀꯣ꯫ ꯑꯩꯈꯣꯏ ꯀꯩꯅꯣꯅꯤ, ꯌꯥꯝ ꯆꯥꯎꯊꯣꯛꯆꯩꯌꯦꯕ ꯑꯩꯒꯤ ꯏꯌꯦꯛ ꯂꯩꯖꯕꯁꯤꯒꯤ ꯄꯦꯟꯖꯕ꯫ ꯇꯥꯃꯤꯜ, ꯇꯦꯂꯨꯒꯨꯁꯨ ꯃꯣꯏ ꯆꯠꯂꯒꯕ, ꯃꯣꯏ ꯂꯣꯟ ꯈꯪꯗꯦ, ꯃꯣꯏ ꯄꯨꯝꯅꯃꯛ ꯑꯦꯅꯤ ꯁꯥꯏꯟ ꯕꯣꯔꯗ ꯀꯔꯤꯒꯁꯦ ꯏꯪꯂꯤꯁꯀ ꯑꯗꯨꯒ ꯃꯣꯏ ꯃꯌꯦꯛ ꯑꯇꯩ ꯍꯤꯟꯗꯤꯒ ꯏꯕꯤ ꯄꯣꯠꯇꯦ꯫ ꯍꯤꯟꯗꯤ ꯉꯥꯡꯕꯕꯨ ꯑꯩꯅ ꯆꯦꯟꯅꯥꯏ ꯆꯠꯂꯒ ꯍꯤꯟꯗꯤ ꯉꯥꯡꯉ ꯈꯨꯝꯗꯦꯅꯦ ꯄꯨꯂꯤꯁꯅ꯫ ꯅꯣꯏ, "I don't know Hindi" ꯍꯥꯏ, ꯏꯪꯂꯤꯁꯅ ꯍꯥꯏꯔꯒ ꯈꯨꯝꯃꯦ꯫ ꯑꯗꯨ ꯌꯥꯗꯕꯅꯦ꯫ ꯑꯗꯣ ꯃꯃꯥ ꯃꯌꯦꯛꯇꯣ ꯑꯗꯨ ꯆꯥꯎꯈꯠꯂꯦ꯫ ꯑꯗꯒꯤꯗꯤ ꯑꯩꯈꯣꯏꯒꯤ ꯂꯣꯟꯒꯤ ꯃꯇꯥꯡꯁꯦ, ꯂꯣꯟꯁꯦ ꯑꯩꯈꯣꯏꯗꯤ ꯍꯥꯟꯅꯗꯤ ꯔꯤꯁꯥꯔꯆ ꯀꯥ ꯈꯪꯖꯗꯦꯀꯣ꯫ ꯑꯗꯨꯝ ꯑꯗꯨꯒꯤꯗꯤ ꯑꯇꯩ ꯑꯇꯩꯒꯤꯁꯨ ꯈꯔ ꯈꯔ ꯄꯥꯏꯌꯦꯕ꯫ ꯑꯣꯟꯂꯤ ꯄ꯭ꯔꯤꯊꯤꯕꯤꯗꯅꯦ ꯏꯪꯂꯤꯁꯇꯅꯤ ꯀꯩꯅꯣ ꯖꯤꯁꯨ ꯈ꯭ꯔꯤꯁꯇ ꯄꯣꯛꯇ꯭ꯔꯤꯉꯩꯗꯒꯤ ꯂꯩꯔꯛꯄꯁꯦ, ꯆꯥꯎꯈꯠꯇꯅ ꯂꯩꯔꯛꯄꯁꯦ ꯑꯣꯟꯂꯤ ꯏꯪꯂꯤꯁ꯫ ꯑꯇꯩ ꯑꯃꯦꯔꯤꯀꯥ ꯑꯗꯨꯗ ꯃꯣꯏ ꯂꯣꯏꯅꯃꯛꯅꯦ꯫ ꯑꯗꯨꯒꯤ ꯚꯥꯔꯠꯀꯤꯗꯤꯅꯦ, ꯑꯩ ꯀꯩꯅꯣꯗ ꯍꯤꯟꯗꯤꯁꯨ ꯀꯩꯅꯣ ꯑꯩ ꯄꯥꯖꯔꯤꯅꯤꯀꯣ꯫ ꯍꯤꯟꯗꯤ, ꯕꯪꯂꯥ, ꯑꯣꯈꯣꯃꯤꯌꯥꯒꯁꯦ ꯀꯣꯟꯍꯪꯒꯅꯤ꯫ ꯆꯥꯎꯈꯠꯂꯤꯁꯦ 5th ꯁꯦꯟꯆꯨꯔꯤꯗꯒꯤ ꯆꯥꯎꯈꯠꯂꯛꯄ ꯅꯠꯇꯦ, 5th ꯍꯥꯏꯗꯤ 500 ꯁꯦꯟꯆꯨꯔꯤꯒꯤ ꯃꯇꯨꯡꯒꯤꯅꯦꯕ꯫ ꯑꯗꯨꯒꯤ ꯂꯥꯛꯏꯅꯦꯕ ꯃꯣꯏ ꯆꯥꯎꯈꯠꯂꯛꯄꯁꯤꯡꯁꯦ꯫ ꯕꯠ ꯃꯅꯤꯄꯨꯔꯤꯗꯤꯅꯦ, 33 AD ꯅꯣꯡꯗꯥꯔꯥꯌꯟ ꯄꯥꯈꯪꯕꯅ ꯄꯥꯟꯕ ꯃꯇꯝꯗꯒꯤ ꯃꯁꯥꯒꯤ ꯃꯌꯦꯛ ꯁꯤꯖꯤꯟꯅꯗꯨꯅ ꯆꯥꯎꯈꯠꯇꯅꯅꯦ, ꯃꯅꯤꯄꯨꯔꯤ ꯌꯨꯅꯤꯇꯤ ꯖꯦꯛ ꯇꯔꯦꯠꯃꯛꯁꯦ ꯑꯃꯠꯇ ꯑꯣꯏꯅ ꯃꯥꯅ ꯁꯥꯁꯣꯟ ꯇꯧꯗꯅ, ꯑꯃꯠꯇ ꯑꯣꯏꯅ ꯃꯥꯏ ꯃꯥꯏꯒꯤ ꯐꯤꯗꯥ ꯄꯤꯗꯅ ꯇꯧꯔꯛꯇꯅ ꯄꯨꯟꯅ ꯌꯨꯅꯥꯏꯇꯦꯗꯂꯤ ꯂꯥꯛꯏꯅꯤ꯫ 33 ADꯗꯒꯤ꯫ ꯑꯇꯩꯅ 5 ꯁꯦꯟꯆꯨꯔꯤ, 5 ꯁꯦꯟꯆꯨꯔꯤꯗꯤ 500ꯀꯤ ꯃꯇꯨꯡꯗꯅꯦꯕ ꯃꯣꯏꯒꯤ ꯂꯣꯟ ꯆꯥꯎꯈꯠꯂꯛꯏꯁꯤꯡꯁꯦ꯫ ꯑꯗꯨ ꯍꯥꯏꯁꯦ ꯑꯩꯅ ꯍꯦꯛꯇ ꯍꯥꯏ ꯅꯠꯇꯦ, ꯃꯈꯣꯏꯒꯤ ꯂꯥꯏꯔꯤꯛꯇ, ꯕꯪꯂꯥꯒꯤ ꯑꯣꯔꯤꯖꯤꯅꯦꯜ ꯕꯪꯂꯥꯗ, ꯑꯗꯒꯤ ꯑꯣꯔꯤꯖꯤꯅꯦꯜ ꯍꯤꯟꯗꯤꯒꯤ ꯏꯕꯗꯣ ꯑꯩꯈꯣꯏ ꯄꯥꯔꯦ, ꯑꯗꯨꯒ ꯌꯥꯎꯔꯤꯅꯤ꯫ ꯑꯗꯨꯗꯤ ꯑꯩꯈꯣꯏ ꯀꯌꯥꯝ ꯂꯤꯔꯦ, ꯆꯥꯎꯊꯣꯛꯆꯅꯤꯡꯉꯥꯏ ꯑꯣꯏꯌꯦꯕ꯫ ꯑꯁ, ꯑꯗꯨꯒꯤ ꯂꯣꯏꯅꯅ ꯑꯩꯒꯤ ꯏꯃꯥꯔꯣꯟꯁꯦ ꯍꯥꯟꯅꯗꯤ ꯇꯁꯦꯡꯃꯛꯀꯤ ꯑꯩ ꯏꯁꯥ ꯏꯀꯥꯏꯔꯝꯃꯦꯕ, ꯑꯩꯈꯣꯏꯒꯤ ꯃꯤ ꯃꯔꯛꯇꯒ ꯉꯥꯡꯕ꯫ ꯍꯧꯖꯤꯛꯇꯤꯅꯦ, ꯁꯦ ꯑꯣꯖꯥ ꯕꯁꯟꯇ ꯑꯃꯅꯤ꯫ ꯑꯩꯈꯣꯏ ꯀꯔꯤꯒꯤ ꯕꯖꯥꯔ ꯆꯠꯂꯒ ꯕꯪꯂꯥꯅ ꯉꯥꯡꯗꯣꯏꯅꯣ? ꯃꯤꯇꯩꯂꯣꯟ ꯉꯥꯡ, ꯑꯣꯖꯥ ꯕꯁꯟꯇꯁꯦ ꯅꯍꯥ ꯑꯣꯏꯅ ꯃꯇꯝꯗ ꯃꯥꯅ ꯑꯄꯤꯜ ꯇꯧꯔꯤꯅꯤ, ꯃꯤꯇꯩꯂꯣꯟ ꯉꯥꯡ, ꯏꯃꯥ ꯏꯕꯦꯟ ꯄꯨꯝꯅꯃꯛ ꯃꯤꯇꯩꯂꯣꯟ ꯉꯥꯡꯉꯣ, ꯃꯣꯏ ꯂꯣꯏ ꯈꯪꯍꯟꯁꯤ ꯃꯤꯇꯩꯂꯣꯟ꯫ ꯍꯧꯖꯤꯛ ꯂꯣꯏ ꯈꯪꯉꯦ ꯑꯗꯣ꯫ It is impact of the Manipuri language. ꯑꯗꯣ ꯃꯅꯤꯄꯨꯔꯤ ꯄꯨꯝꯅꯃꯛ ꯑꯩꯗ ꯅꯠꯇꯦꯀꯣ, ꯅꯨꯡꯉꯥꯏꯕ ꯍꯥꯏꯁꯦ ꯏꯇꯣꯝ ꯅꯠꯇꯦ, ꯃꯤ ꯄꯨꯝꯅꯃꯛꯅꯤ, ꯚꯥꯔꯠꯇ ꯂꯩꯔꯤꯕ ꯃꯤ ꯄꯨꯝꯅꯃꯛꯁꯦ ꯉꯁꯤ ꯍꯥꯏꯕ ꯅꯨꯃꯤꯠꯁꯦ ꯅꯨꯡꯉꯥꯏꯕ ꯅꯨꯃꯤꯠꯅꯦꯅ꯫ ꯑꯗ ꯑꯩꯒꯤ ꯃꯁꯤꯒ ꯂꯥꯁ ꯑꯩꯒꯤ ꯑꯃꯈꯛꯇꯪ ꯂꯣꯏꯁꯤꯟꯖꯒꯦꯀꯣ꯫ ꯑꯩ ꯈꯔ ꯁꯥꯡ ꯉꯥꯡꯒꯜꯂꯤ, ꯑꯗꯣ ꯂꯣꯏꯁꯤꯟꯖꯒꯦ꯫ ꯇꯦꯟꯅ ꯑꯃꯈꯛꯇꯪ ꯅꯨꯡꯉꯥꯏꯕꯁꯦ ꯀꯣ, ꯑꯥꯒꯁꯀꯤ 20, 1992ꯁꯦ ꯄꯨꯡ 1:30ꯒꯤ ꯅ꯭ꯌꯨꯁ ꯇꯥꯕꯁꯤꯗꯅꯦ, ꯕꯪꯂꯥꯒꯤꯅꯤ꯫ ꯑꯗꯨꯒ ꯌꯥꯎꯔꯛꯑꯦꯅꯦ, ꯃꯅꯤꯄꯨꯔꯤ, ꯅꯦꯄꯥꯂꯤ, ꯀꯪꯀꯅꯤ ꯅꯤꯄꯥꯟꯁꯨꯕ ꯁꯦꯗꯨꯜꯗ ꯄꯥꯔꯂꯥꯃꯦꯟꯗ ꯄꯥꯁ ꯇꯧꯔꯦꯅꯀꯣ꯫ ꯑꯗꯩ ꯑꯩꯅ ꯐꯤ ꯍꯣꯡꯗꯣꯛꯄ ꯆꯠꯂꯦ, ꯌꯨꯝꯗꯒ ꯇꯥꯛꯑꯝꯗꯦ꯫ ꯆꯠꯂꯦ, ꯂꯝꯕꯤꯗ ꯅꯥꯎꯔꯤꯌꯥ ꯐꯨꯂꯣꯒꯤ ꯕꯥꯔꯊꯗꯦ ꯇꯧꯔꯝꯃꯦꯕ, ꯃꯨꯇꯨꯝ ꯂꯩꯀꯥꯏꯗ ꯆꯪꯅ ꯉꯥꯏꯍꯥꯛ ꯌꯥꯎꯔꯝꯃꯦ꯫ ꯃꯗꯨꯗꯒꯤ ꯆꯠꯂꯦ, ꯁꯤꯜꯆꯔꯗ ꯆꯠꯂꯒ ꯇꯔꯦꯅꯤꯀꯥꯟꯇꯅ ꯅ꯭ꯌꯨꯁꯁꯤꯗ, "ꯑꯣꯖꯥ ꯕꯤꯅꯣꯗ, ꯅꯪꯒꯤ ꯄꯥꯎ ꯂꯩꯔꯦ, ꯅꯪꯒꯤ ꯄꯥꯎ ꯂꯩꯔꯦ", ꯑꯩ ꯀꯔꯤꯝ ꯇꯥꯗꯦ꯫ ꯑꯗꯣ ꯆꯦ ꯆꯥꯡ ꯅ꯭ꯌꯨꯁꯀ ꯄꯤꯔꯝꯃꯒꯅꯦ, ꯍꯜꯂꯛꯇꯅ ꯂꯥꯛꯄꯁꯦ, ꯊꯃꯣꯏꯁꯦ ꯅꯨꯡꯉꯥꯏꯕꯁꯦ, ꯑꯩ ꯃꯤꯇꯩ ꯄꯨꯝꯅꯃꯛꯁꯦ ꯅꯨꯡꯁꯤꯕ꯫ ꯁꯣꯔꯣꯛ ꯎꯔꯦ, ꯕꯁꯇ ꯇꯣꯡꯉꯦ, ꯑꯗꯩ ꯁꯤꯅꯦꯃꯥ ꯌꯧꯔꯒ ꯕꯣꯝꯒ ꯊꯥꯔꯤꯁꯦ ꯑꯩꯅ ꯍꯔꯥꯎꯕ, ꯃꯅꯤꯄꯨꯔꯤ ꯂꯣꯟꯒꯤ ꯇꯥꯔꯤꯕꯅꯦ, ꯃꯨꯇꯨꯝ ꯂꯩꯀꯥꯏꯗꯒ ꯇꯧꯅꯅ꯫ ꯑꯗꯒꯤꯗꯤ ꯑꯩꯈꯣꯏꯒꯤ ꯏꯆꯤꯟ ꯏꯅꯥꯎꯁꯤꯡ ꯁꯤꯡꯖꯃꯣꯟ ꯂꯩꯕ ꯀꯥꯡꯕꯨꯅ ꯃꯣꯏ ꯃꯥꯟꯅꯔꯨꯕ ꯍꯥꯏꯇꯥꯔꯦꯀꯣ꯫ ꯔꯥꯖꯕꯤꯍꯥꯔꯤ ꯍꯣꯏ, ꯑꯗꯒꯤ ꯄꯤ ꯔꯥꯖꯦꯟꯗ꯭ꯔ ꯍꯣꯏ, ꯃꯣꯏ ꯃꯌꯥꯝ ꯆꯪꯁꯤꯅꯅꯦ, ꯀꯩꯅꯣꯗ ꯑꯩꯈꯣꯏꯒꯤ ꯀꯔꯤ, ꯁꯨꯕꯥꯁ, ꯅꯠꯇꯦ, ꯄ꯭ꯔꯚꯥꯠ ꯐꯦꯔꯤ ꯍꯥꯏꯗꯣ, ꯄꯨꯡ 4ꯗꯒꯤ ꯍꯧꯒꯠꯇꯅ, ꯄ꯭ꯔꯚꯥꯠ ꯐꯦꯔꯤ꯫ ꯑꯗꯨ ꯂꯥꯎꯗꯅ ꯆꯠꯂꯤꯅꯤ, ꯕꯤꯅꯥꯀꯥꯅꯤꯐꯥꯎ ꯆꯠꯂꯤꯅꯤ꯫ ꯑꯩꯈꯣꯏ ꯃꯌꯥꯝ ꯂꯣꯟ, ꯃꯅꯤꯄꯨꯔꯤ ꯂꯣꯟ ꯅꯤꯄꯥꯟꯁꯨꯕ ꯁꯦꯗꯨꯜꯗ ꯐꯪꯉꯦ, ꯉꯁꯤ ꯅꯨꯡꯉꯥꯏꯕ ꯅꯨꯃꯤꯠꯅꯦ ꯀꯣ꯫ ꯑꯣꯖꯥ ꯒꯧꯔꯕꯒ ꯊꯣꯛꯂꯛꯇꯅ ꯂꯦꯛꯆꯔꯒ ꯇꯧꯔꯗꯤ ꯑꯩꯈꯣꯏ ꯍꯟꯅꯔꯛꯏꯅꯤꯀꯣ꯫ ꯑꯗꯨ ꯅꯨꯡꯉꯥꯏꯕꯅꯤꯀꯣ꯫ ꯑꯗꯨ ꯑꯃ ꯈꯪꯉꯦꯀꯣ꯫ ꯑꯗꯨꯒꯤ ꯇꯥꯡ 20ꯗ ꯐꯪꯉꯦꯅ 26ꯇ ꯃꯇꯝꯗꯨꯒꯤ ꯑꯣꯔꯒꯅꯥꯏꯖꯦꯁꯟ ꯃꯌꯥꯝꯅ ꯄꯨꯜꯂꯒ ꯁꯤꯜꯆꯔꯗ ꯀꯩꯅꯣ ꯆꯠꯂꯤ, ꯕꯤꯖꯣꯏ ꯃꯤꯁꯤꯜꯅꯦ꯫ ꯃꯗꯨꯗ ꯇꯨꯀꯣꯒꯤ ꯏꯆꯤꯟ ꯏꯅꯥꯎꯁꯤꯡꯅꯅꯦ, ꯇꯨꯀꯣꯒꯤ ꯃꯤ ꯌꯥꯎꯗꯦꯀꯣ, ꯑꯩꯒꯤ ꯃꯣꯏ ꯃꯤ ꯌꯥꯎꯗꯦ, ꯃꯣꯏ ꯊꯥꯒꯠꯄ꯫ ꯇꯨꯀꯣꯒꯤ ꯏꯆꯤꯟ ꯏꯅꯥꯎꯁꯤꯡꯅꯅꯦ, ꯃꯣꯏꯅ ꯇꯧꯕ ꯔꯣꯜ, ꯑꯩ ꯊꯃꯣꯏꯁꯦ ꯄꯦꯜꯂꯤ꯫ ꯀꯅꯥꯒꯤ ꯅꯤꯄꯥ ꯅꯨꯄꯤ ꯑꯍꯟ ꯅꯍꯥ ꯄꯨꯝꯅꯃꯛ ꯊꯣꯛꯇꯅ ꯄ꯭ꯔꯣꯁꯦꯁꯟꯗ ꯌꯥꯎꯗꯅꯅꯦ, ꯑꯗꯒꯤ ꯖꯒꯣꯏꯒ ꯁꯛꯄꯠꯇꯅ ꯈꯣꯠꯇꯅ ꯍꯣꯜ ꯀꯩꯅꯣꯁꯦ ꯇꯧꯋꯦ, ꯐꯖꯅ ꯇꯧꯋꯦ꯫ ꯑꯩ ꯄꯦꯜꯂꯤ ꯑꯗꯨꯃꯗꯤꯀꯣ꯫ ꯂꯈꯤꯄꯨꯔꯒꯤ PYFꯅ ꯄꯨꯔꯥ ꯑꯗꯨꯏꯗꯨꯒ ꯂꯥꯏ ꯍꯔꯥꯎꯒꯤ ꯈꯨꯐꯨ ꯑꯃ, PYF ꯃꯇꯝ ꯄꯤ ꯔꯥꯖꯕꯤꯍꯥꯔꯤ, ꯑꯗꯒꯤ ꯑꯩꯈꯣꯏꯒꯤ ꯑꯕꯤꯔꯥꯝ ꯁꯔꯃ, ꯑꯗꯒꯤ ꯀꯩꯅꯣꯒꯤ ꯅꯣꯏꯒꯤ ꯀꯩꯅꯣꯗꯣ, ꯑꯥꯔ ꯁ꯭ꯀꯨꯜꯒꯤ ꯑꯣꯖꯥ ꯑꯣꯏꯅ ꯄꯣꯊꯥꯕꯗꯣ, ꯅꯟꯗꯂꯥꯜ ꯀꯣ, ꯃꯣꯏ ꯃꯌꯥꯝꯁꯤꯅ ꯇꯧꯗꯅ ꯄꯨꯔꯥ ꯁꯦꯠ ꯑꯃ ꯂꯥꯏ ꯍꯔꯥꯎ ꯈꯨꯖꯪ꯫ ꯑꯗꯨꯃꯥꯏꯅꯅꯦ ꯑꯩ ꯅꯨꯡꯉꯥꯏꯕꯅꯤꯗ ꯅꯨꯃꯤꯠꯇꯨꯒꯤ꯫ ꯑꯠꯆꯥ, ꯑꯗꯨꯅ ꯉꯁꯤꯐꯥꯎꯅꯦ ꯑꯗꯨꯝ ꯅꯤꯄꯥꯟꯁꯨꯕ ꯁꯦꯗꯨꯜꯁꯦ ꯂꯥꯛꯑꯦ꯫ ꯑꯗꯣ ꯍꯟꯗꯛꯅ ꯁꯤ ꯄꯔꯤꯁꯠꯅ ꯍꯩꯂꯥꯀꯥꯟꯗꯤꯗ ꯇꯧꯅꯦꯅ ꯇꯥꯏꯌꯦꯕ꯫ ꯅꯣꯡꯃ ꯁꯦꯀ꯭ꯔꯦꯇꯔꯤꯗ ꯍꯪꯉꯤ ꯙꯤꯔꯦꯟꯗ, "ꯑꯣꯖꯥ, ꯃꯅꯤꯄꯨꯔꯒꯤ ꯊꯧꯗꯣꯛꯁꯤꯅ ꯑꯩꯈꯣꯏ ꯅꯨꯡꯉꯥꯏꯇꯗꯅ ꯇꯧꯔꯔꯣꯏ, ꯂꯦꯞꯄꯦ" ꯍꯥꯏꯅ ꯍꯥꯏ꯫ ꯑꯗꯨ ꯑꯩꯁꯨ ꯂꯈꯤꯄꯨꯔꯗ ꯑꯃꯨꯛꯀ ꯂꯥꯡꯉꯨꯔꯦꯕ, ꯕꯪꯒ꯭ꯂꯥꯗꯦꯁꯅ ꯀꯩꯒ ꯇꯧꯅ, ꯑꯗꯨꯁꯨ ꯄꯣꯊꯥꯔꯦ꯫ ꯅꯨꯡꯉꯥꯏꯇ꯭ꯔꯦ ꯁꯦ ꯑꯩꯈꯣꯏ ꯃꯅꯤꯄꯨꯔꯗ ꯑꯩꯒꯤ ꯏꯆꯤꯟ ꯏꯅꯥꯎꯁꯤꯡꯅ ꯑꯁꯨꯛ ꯋꯥꯅ ꯂꯦꯜꯂꯤꯕꯗꯣ, ꯑꯗꯨ ꯑꯩꯈꯣꯏꯅ ꯁꯤꯗ ꯍꯔꯥꯎ ꯇꯧꯅ ꯑꯗꯨꯃꯥꯏꯅ ꯇꯧꯗꯅ ꯇꯧꯏ꯫ ꯑꯗꯨꯕꯨ ꯃꯅꯤꯄꯨꯔꯗ ꯊꯣꯛꯏꯕ ꯊꯧꯗꯣꯛꯇꯨꯅ ꯅꯨꯡꯉꯥꯏꯖꯗꯕꯇꯅꯤ, ꯊꯃꯣꯏꯗꯗꯤ ꯅꯨꯡꯉꯥꯏ꯫ ꯑꯩꯈꯣꯏ ꯄꯨꯝꯅꯃꯛ ꯆꯥꯎꯊꯣꯛꯁꯤ ꯏꯃꯥꯔꯣꯟꯒꯤꯗꯃꯛꯇ꯫ ꯑꯗꯒꯤ ꯋꯥꯔꯧꯅꯨ, ꯑꯩꯒꯤ ꯏꯆꯥꯅꯨꯄꯤꯒꯤ ꯃꯆꯥꯁꯤꯡꯗꯣ ꯑꯃꯠꯇꯅꯦ ꯃꯤꯇꯩꯂꯣꯟ ꯇꯝꯗꯦꯕ, ꯏꯪꯂꯤꯁꯇ ꯇꯝꯃꯦꯕ꯫ ꯑꯩ ꯇ꯭ꯔꯦꯟꯁꯅꯤꯗꯣ, ꯁꯥꯎ ꯌꯥꯗꯦ꯫ ꯑꯩ ꯑꯩꯈꯣꯏ ꯅꯨꯄꯤꯗ ꯑꯩ ꯍꯥꯏ ꯁꯥꯎꯅꯣꯕ꯫ ꯃꯌꯥꯝꯒꯤ ꯇ꯭ꯔꯦꯟ, ꯃꯥꯒꯤ ꯃꯆꯤꯟ ꯃꯅꯥꯎ ꯄꯨꯝꯅꯃꯛ ꯃꯣꯏ, ꯏꯆꯥꯅꯨꯄꯤꯗꯨꯒꯤ ꯃꯆꯤꯟ ꯃꯅꯥꯎ ꯑꯍꯨꯝꯅꯦꯕ, ꯑꯍꯨꯝꯗꯨꯒꯤ ꯃꯆꯥ ꯄꯨꯝꯅꯃꯛ ꯏꯪꯂꯤꯁ ꯃꯦꯗꯤꯌꯝ ꯃꯥ ꯊꯥꯔꯣꯏꯗ꯭ꯔꯣ? ꯇ꯭ꯔꯦꯟꯁꯅꯤꯗꯣ꯫ ꯑꯗꯨ ꯁꯥꯎꯅꯨ꯫ ꯃꯇꯝ ꯑꯃ ꯂꯥꯛꯀꯅꯦꯕ꯫ ꯃꯤꯇꯩꯔꯣꯟꯗ ꯊꯥꯁꯤ ꯆꯥꯎꯊꯣꯛꯆꯕꯀꯣ꯫ ꯕꯪꯒꯥꯂꯤ ꯃꯆꯥ ꯑꯃꯅ, ꯕꯪꯒꯥꯂꯤꯒꯤ ꯅꯤꯉꯣꯜ ꯑꯃꯅ ꯀꯩꯅꯣꯗ, ꯏꯪꯂꯟꯗ ꯂꯩꯕ ꯅꯨꯄꯤ ꯑꯃꯅ ꯍꯥꯏꯔꯛꯏꯅꯤ, ꯕꯪꯒꯥꯂꯤꯒꯤ ꯄꯣꯔꯤꯕꯔꯇꯟ ꯍꯥꯏꯕ ꯄꯦꯄꯔꯗꯣ, "ꯑꯩꯅ ꯈ꯭ꯋꯥꯏꯗꯒꯤ ꯅꯨꯡꯉꯥꯏꯖꯕ ꯑꯥꯗ ꯂꯩꯕꯁꯦ, ꯑꯩꯒꯤ ꯏꯆꯥꯅꯨꯄꯤ, ꯏꯆꯥꯅꯤꯄꯥꯁꯦ ꯕꯪꯂꯥ ꯇꯝꯕꯤꯅꯕ ꯑꯣꯖꯥ ꯑꯃꯈꯛ ꯏꯪꯂꯟꯗ ꯐꯪꯕꯁꯦ, ꯑꯁꯤꯃꯨꯛ ꯅꯨꯡꯉꯥꯏꯕ ꯂꯩꯇꯦ"꯫ ꯌꯦꯡꯉꯨ, ꯃꯤ ꯃꯃꯥꯔꯣꯟ ꯅꯨꯡꯁꯤꯕ꯫ ꯑꯠꯆꯥ, thank you all. ꯃꯌꯥꯝ ꯉꯁꯤ ꯑꯩꯉꯣꯟꯗ ꯁꯨꯃꯥꯏꯅ ꯆꯤꯐ ꯒꯦꯁꯀ ꯄꯤꯗꯅ ꯇꯧꯔꯤꯁꯦ, ꯑꯗꯣ ꯃꯇꯨꯡꯗꯗꯤ ꯇꯧꯕꯤꯅꯨ꯫ ꯑꯩꯉꯣꯟꯗ ꯑꯃꯨꯛꯇ ꯆꯤꯐ ꯒꯦꯁꯀꯁꯦ ꯍꯥꯏꯕꯤꯅꯨ꯫ ꯀꯩꯅꯣ ꯍꯥꯏꯗꯤꯀꯣ, ꯑꯩ ꯃꯁꯤꯒꯨꯝꯕ ꯄꯤꯗꯥꯁꯦ ꯑꯩ ꯄꯥꯝꯖꯗꯦ꯫ ꯑꯩ ꯑꯗꯨꯝ ꯁꯤꯗ ꯑꯗꯨꯝ ꯐꯝꯖꯒꯦ, ꯁꯤꯗ ꯐꯝꯖꯒꯦ꯫ ꯑꯗꯣ ꯆꯤꯐ ꯒꯦꯁ ꯑꯣꯏꯅ ꯑꯩꯉꯣꯟꯗ ꯀꯔꯤꯝ ꯇꯧꯕꯤꯅꯨ꯫ ꯃꯇꯨꯡꯗꯗꯤ ꯑꯩ, I request to all.